ꯍꯛꯆꯥꯡ ꯐꯖꯅ ꯃꯩ ꯐꯖꯅ ꯐꯪꯉꯤ꯫ ꯁꯥꯃꯇꯦ꯫ ꯌꯥꯔꯦ꯫ ꯃꯃꯥꯏꯗꯣ ꯍꯣꯔꯦꯟ ꯑꯁꯣꯝꯗ ꯑꯣꯟꯊꯣꯛꯍꯟꯒꯦ ꯇꯧꯕ꯫ ꯑꯩꯉꯣꯟꯗ ꯑꯣꯟꯁꯤꯜꯂꯛꯑꯗꯤ ꯃꯊꯛꯇ ꯆꯪꯉꯗꯤ ꯍꯤꯗꯥꯛ ꯀꯩ ꯀꯥꯞꯄꯅꯤꯅ ꯃꯥ ꯍꯔꯥꯎꯔꯗꯝꯅꯤ꯫ ꯃꯨꯕꯧ꯫ ꯌꯦꯡꯉꯛꯏ꯫ ꯃꯨꯔꯪ ꯂꯪꯕꯧ꯫ ꯍꯥꯎ ꯍꯥꯏꯌꯣ꯫ ꯍꯥꯎ꯫ ꯀꯩꯅꯣ? ꯇꯦꯛ, ꯇꯦꯛ, ꯇꯦꯛ꯫ ꯅꯪꯅ ꯍꯥꯏꯁꯤꯗ ꯀꯩꯅꯣ ꯇꯧꯒꯗꯣꯏꯅꯦ꯫ ꯅꯤꯡꯒꯣꯡꯗ ꯅꯠꯇ꯭ꯔꯣ? ꯑꯥꯎ ꯇꯧꯔ ꯂꯣꯏꯔꯦ꯫ ꯑꯥꯎ꯫ ꯀꯩꯅꯣ, ꯀꯩꯁꯨ ꯇꯧꯗꯦ, ꯀꯩꯁꯨ ꯇꯧꯗꯦ꯫ ꯑꯩ ꯀꯩꯁꯨ ꯍꯥꯏꯗꯦ꯫ ꯑꯥꯎ꯫ ꯀꯔꯤꯅꯣ? ꯀꯥꯞꯄꯨ ꯀꯥꯞꯇ꯭ꯔꯤ ꯈꯣꯡꯉꯨ ꯅꯍꯥꯟ꯫ ꯃꯈꯣꯡ ꯈꯨꯖꯤꯟ, ꯃꯈꯣꯡꯁꯦ꯫ ꯃꯥꯏ ꯉꯔꯥꯡꯒꯤ ꯃꯣꯖꯥꯗꯣ꯫ ꯃꯨꯃꯟꯗꯅ ꯎꯗ꯭ꯔꯦ꯫ ꯑꯅꯤꯃꯛ ꯄꯥꯏꯁꯟ꯫ ꯃꯃꯥꯡꯒꯤ ꯈꯣꯡ ꯄꯥꯏꯕ꯭ꯔꯥ? ꯃꯃꯥꯡꯒꯤ ꯈꯣꯡ ꯄꯥꯏꯕ꯭ꯔꯥ? ꯃꯃꯥꯡꯒꯤ ꯄꯥꯏ꯫ ꯁꯤꯅꯤꯀꯣ꯫ ꯐꯖꯅ ꯐꯥꯎ꯫ ꯌꯥꯗꯦ, no, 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 no. ꯌꯥꯔꯦ, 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 ꯌꯥꯔꯦ꯫ ꯅꯥꯔꯛꯏ ꯇꯪꯈꯥꯏ ꯋꯥ꯫ ꯍꯣꯏ꯫ ꯃꯨꯕ, ꯃꯨꯕ, ꯃꯨꯔꯪ ꯃꯨꯕ꯫ ꯀꯥꯞꯄꯨ ꯀꯥꯞꯄꯤ ꯊꯤꯜꯂꯛꯄꯗ ꯏ ꯍꯥꯏ꯫ ꯑꯣ, ꯃꯨꯕ, ꯃꯨꯕ, ꯑꯣ, ꯃꯨꯕ, ꯃꯨꯕ, ꯃꯨꯕ꯫ Black, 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 black. Black, black. Black, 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 black. Black, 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 black. ꯂꯣꯏꯔꯦ, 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 ꯂꯣꯏꯔꯦ꯫ ꯂꯣꯏꯔꯦ꯫ ꯂꯣꯏꯔꯦ, ꯂꯣꯏꯔꯦ꯫ ꯂꯣꯏꯔꯦ, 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 ꯂꯣꯏꯔꯦ꯫ ꯂꯣꯏꯔꯦ꯫ ꯑꯁ, ꯇꯧꯔꯤꯗꯣ꯫ ꯑꯣꯏ꯫ ꯑꯣꯏ, ꯇꯧꯔꯤꯗꯣ꯫ ꯌꯥꯔꯦ꯫ ꯌꯥꯔꯦ꯫ ꯀꯣꯜꯂꯣ, ꯇꯥꯔꯦ, ꯀꯣꯜꯂꯣ꯫ ꯌꯥꯔꯦ, ꯌꯥꯔꯦ꯫ ꯌꯥꯔꯦ, ꯌꯥꯔꯦ꯫ ꯌꯥꯔꯦ, ꯐꯔꯦ, ꯐꯔꯦ꯫ ꯐꯔꯦ, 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 ꯐꯔꯦ꯫ ꯌꯥꯔꯦ, ꯌꯥꯔꯦ꯫ ꯑꯣꯏꯖꯦ, ꯑꯣꯏꯖꯦ꯫ ꯑꯣꯏꯖꯦ, ꯑꯣꯏꯖꯦ꯫ ꯈꯨꯠꯀꯁꯦ ꯃꯇꯨ ꯑꯣꯏꯔꯦ꯫ ꯁꯦ, ꯇꯣ, ꯇꯣ, ꯇꯣ꯫ ꯇꯧꯅꯨꯃꯦ꯫ ꯃ꯭ꯌꯥꯎ, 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 ꯃ꯭ꯌꯥꯎ꯫ ꯃꯥ ꯀꯤꯔꯅꯤ꯫ ꯁꯣꯝꯗ ꯑꯣꯜꯂꯣ, ꯇꯨꯝ꯫ ꯁꯦ, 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 ꯁꯦ꯫ ꯑꯗꯨ, ꯁꯣꯝꯗ ꯇꯨꯝ, ꯁꯦ, ꯁꯦ꯫ ꯇꯨꯝꯍꯟꯕ ꯁꯥ꯫ ꯑꯗꯨꯃꯥꯏꯅ ꯊꯝꯃꯣ꯫ ꯑꯧ, ꯇꯨꯝ꯫ ꯃꯩ ꯃꯅꯥꯛꯁꯦ ꯑꯗꯨꯝ ꯀꯥꯎꯊꯣꯔꯛꯀꯅꯤꯀꯣ꯫ ꯃꯉꯣꯟꯗ ꯐꯨꯔꯅꯤ ꯁꯤꯅꯤ ꯃꯥꯅ ꯇꯧꯗꯣꯏꯁꯦ꯫ ꯃꯤꯡꯒꯣꯟ ꯕꯕꯥꯒꯤ ꯇꯥꯟꯅꯖꯔꯅꯤ꯫ ꯃꯈꯣꯡ ꯄꯥꯏꯗ ꯌꯥꯔꯣꯏ꯫ ꯄꯨꯡ ꯍꯧꯒꯠꯂ ꯆꯦꯟꯈꯤ꯫ ꯐꯥꯗꯤ ꯆꯥꯊꯣꯛꯈ꯭ꯔꯕꯅꯤ꯫ ꯌꯥꯔꯦ, ꯌꯥꯔꯦ, ꯌꯥꯔꯦ꯫ ꯃꯁꯛ ꯊꯤꯕ, ꯁꯤ ꯅꯝꯁꯜꯂꯨ꯫ ꯃꯁꯛ ꯊꯤ, ꯁꯤ ꯃꯁꯥꯗ ꯈꯔ ꯅꯝꯃꯨ꯫ ꯃꯁꯛ ꯊꯤꯕꯁꯤꯕꯨ꯫ ꯑꯣ, ꯂꯣꯏꯔꯦ, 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 ꯂꯣꯏꯔꯦ꯫ ꯂꯣꯏꯔꯦ꯫ ꯌꯥꯕ ꯑꯆꯥꯄꯣꯠ꯫ ꯅꯪ ꯁꯤꯗꯤ꯫ ꯂꯥ, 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 ꯂꯣꯏꯔꯦ, ꯂꯣꯏꯔꯦ꯫ ꯈꯤꯇꯪ ꯆꯪꯉ ꯑꯃꯨꯛ ꯁꯠꯈ꯭ꯔꯦ꯫ ꯈꯤꯇꯪ ꯆꯪꯉ꯫ ꯃꯁꯤ, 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 ꯃꯁꯤ꯫ ꯍꯥꯎꯅꯦ, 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 ꯍꯥꯎꯅꯦ꯫ ꯐꯗꯧ, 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 ꯕ꯭ꯂꯦꯛ, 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 ꯕ꯭ꯂꯦꯛ꯫ ꯐꯗꯧ, ꯐꯗꯧ, ꯐꯗꯧ꯫ ꯃꯥꯒꯤ ꯉꯥ꯫ ꯍꯥꯎꯅꯦ, ꯍꯥꯎꯅꯦ, ꯍꯥꯎꯅꯦ꯫ ꯌꯥꯔꯦ, ꯌꯥꯔꯦ꯫ ꯂꯣꯏꯔꯦ꯫ ꯂꯣꯏꯔꯦ, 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 ꯂꯣꯏꯔꯦ꯫ ꯂꯣꯏꯔꯦ, ꯂꯣꯏꯔꯦ꯫ ꯌꯥ, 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 ꯌꯥ꯫ ꯀꯅꯥꯗ, ꯏꯃꯥ, ꯀꯅꯥꯗ, ꯐꯖꯅ ꯀꯅꯥꯗ, ꯇꯧ꯫ ꯀꯅꯥꯗ? ꯏꯆꯥ, ꯑꯩ, ꯏꯕꯦ, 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 ꯍꯥꯎꯔꯦ, ꯍꯥꯎꯔꯦ, ꯍꯥꯎꯔꯦ꯫ ꯐꯔꯦ, ꯐꯔꯦ, ꯐꯔꯦ꯫ ꯐꯔꯦ, ꯐꯔꯦ, ꯐꯔꯦ꯫ ꯑꯣ, ꯃꯈꯣꯡ ꯀꯣꯟꯁꯤꯟꯈ꯭ꯔꯦ꯫ ꯐꯔꯦ, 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 ꯐꯔꯦ꯫ ꯏꯌꯣ ꯐꯔꯦ, ꯏꯌꯣ ꯐꯔꯦ, ꯏꯌꯣ ꯐꯔꯦ꯫ ꯍꯥꯡꯉꯦ, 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 ꯍꯥꯡꯉꯦ꯫ ꯌꯥꯔꯦ, ꯇꯨꯃꯤꯟ ꯂꯩꯁꯤ꯫ ꯌꯥꯔꯦ, ꯌꯥꯔꯦ꯫ ꯌꯥꯔꯦ꯫ ꯂꯦꯡꯒꯅꯨ, ꯂꯦꯡꯒꯅꯨ꯫ ꯈꯣꯠꯀꯅꯨ, ꯈꯣꯠꯀꯅꯨ꯫ ꯂꯦꯡꯒꯅꯨ꯫ ꯈꯣꯠꯀꯅꯨ, ꯈꯣꯠꯀꯅꯨ꯫ ꯁꯦ, ꯁꯦ, ꯈꯣꯠꯂꯣ, ꯂꯣꯏꯔꯦ, ꯈꯣꯠꯂꯣ꯫ ꯂꯣꯏꯔꯦ, ꯂꯣꯏꯔꯦ, ꯂꯣꯏꯔꯦ꯫ ꯏꯌꯣ ꯐꯔꯦ, ꯏꯌꯣ ꯐꯔꯦ, ꯏꯌꯣ ꯐꯔꯦ, ꯏꯌꯣ ꯐꯔꯦ꯫ ꯌꯥꯔꯦ, ꯌꯥꯔꯦ, ꯂꯣꯏꯔꯦ꯫ ꯕꯥ, ꯀꯥꯞꯈꯤꯗꯣꯏꯔꯣ? ꯇꯪꯈꯥꯏ ꯑꯃ ꯍꯦꯟ ꯇꯥꯅꯦꯕ꯫ ꯈꯤꯇꯪꯗꯨꯗꯤ ꯃꯥ ꯑꯣꯊꯣꯛꯄꯁꯨ ꯌꯥꯗ꯫ ꯍꯥ? ꯁꯤ ꯁꯨꯃꯥꯏꯅ ꯄꯥꯏꯔꯦ, ꯁꯨꯃꯥꯏꯅ ꯎꯪꯊꯠꯂꯣ꯫ ꯁꯤ ꯇꯠꯂꯛꯑꯅꯤ꯫ ꯄꯤꯛ ꯄꯤꯛ ꯀꯥꯞꯁꯟ ꯇꯥꯔꯦ꯫ ꯈꯤꯖꯤꯛ ꯈꯤꯖꯤꯛꯇꯪ ꯇꯤꯠ ꯂꯥꯎ ꯑꯃꯨꯛ ꯀꯥꯞꯁꯟꯕ꯫ ꯑꯣꯊꯣꯛꯄꯗ ꯂꯣꯏ ꯑꯣꯊꯣꯛ ꯌꯥꯗꯕꯅꯤꯅ ꯑꯗꯨꯝ ꯇꯩꯈ꯭ꯔꯤꯉꯩꯗ ꯑꯗꯨꯝ ꯌꯣꯠꯁꯟꯕ꯫ ꯐꯖꯩꯀꯣ꯫ ꯐꯖꯩꯀꯣ꯫ ꯑꯁ, ꯍꯨꯏ ꯃꯥꯜꯂꯦ꯫ ꯍꯨꯏ ꯃꯥꯜꯂꯦ, ꯌꯥꯝ ꯊꯤꯌꯦ꯫ ꯃꯅꯝ ꯌꯦꯡꯍꯟꯒꯦ꯫ ꯍꯣꯏ, ꯁꯤ꯫